ꯀꯣꯚꯤꯗ-19ꯅ ꯁꯤꯕ ꯃꯤ ꯃꯁꯤꯡ 2,615, ꯅꯥꯕꯅ 78,064 ꯌꯧꯈ꯭ꯔꯦ꯫ ꯆꯌꯣꯜ 6ꯀꯤ ꯃꯅꯨꯡꯗ ꯃꯤꯑꯣꯏꯕꯗ ꯚꯦꯛꯁꯤꯟ ꯆꯥꯡꯌꯦꯡ ꯇꯧꯔꯒꯅꯤ ꯍꯥꯏꯅ USAꯅ ꯐꯣꯡꯗꯣꯛꯈ꯭ꯔꯦ꯫ ꯍꯧꯖꯤꯛ ꯐꯥꯎꯕꯗ ꯃꯥꯂꯦꯝꯒꯤ ꯂꯩꯕꯥꯛ 33ꯗ ꯁꯟꯗꯣꯔꯛꯇꯨꯅ ꯀꯣꯚꯤꯗ-19ꯅ ꯁꯤꯕ ꯃꯤ ꯃꯁꯤꯡ 2,615 ꯌꯧꯈꯤꯕꯒ ꯂꯣꯏꯅꯅ ꯂꯥꯏꯅꯥ ꯑꯁꯤꯅ ꯅꯥꯕ ꯃꯤꯑꯣꯏꯒꯤ ꯃꯁꯤꯡꯁꯨ 78,064 ꯁꯨꯈ꯭ꯔꯦ꯫ ꯃꯥꯂꯦꯝꯒꯤ ꯂꯩꯕꯥꯛꯁꯤꯡꯅ ꯂꯥꯏꯅꯥ ꯑꯁꯤꯒꯤ ꯚꯦꯛꯁꯤꯟ ꯄꯨꯊꯣꯛꯅꯕ ꯀꯟꯅ ꯍꯣꯠꯅꯔꯤꯉꯩ ꯆꯩꯔꯛ ꯑꯁꯤꯗ USAꯒꯤ health official Doctor Anthony Fauci, Director, National Institute of Allergy and Infection Disease, Department of Health and Family Servicesꯅ ꯆꯌꯣꯜ 6ꯀꯤ ꯃꯅꯨꯡꯗ ꯀꯣꯔꯣꯅꯥ ꯚꯥꯏꯔꯁꯀꯤ ꯚꯦꯛꯁꯤꯟ ꯃꯤꯑꯣꯏꯕꯗ ꯆꯥꯡꯌꯦꯡ ꯇꯧꯔꯒꯅꯤ ꯍꯥꯏꯅ ꯐꯣꯡꯗꯣꯛꯈ꯭ꯔꯦ꯫ ꯀꯣꯚꯤꯗ-19ꯅ ꯃꯥꯂꯦꯝꯒꯤ ꯂꯩꯕꯥꯛ 33ꯗ ꯅꯥꯕ ꯑꯃꯁꯨꯡ ꯁꯤꯕꯒꯤ ꯆꯥꯡ ꯍꯦꯟꯒꯠꯂꯛꯂꯤ꯫ ꯑꯗꯨꯕꯨ ꯂꯥꯏꯅꯥ ꯑꯁꯤꯒꯤ ꯍꯧꯔꯛꯐꯝ ꯑꯣꯏꯔꯤꯕ ꯆꯥꯏꯅꯥꯗ ꯂꯥꯏꯅꯥ ꯑꯁꯤꯅ ꯅꯥꯕ ꯑꯃꯁꯨꯡ ꯁꯤꯕꯒꯤ ꯆꯥꯡ ꯇꯞꯅ ꯇꯞꯅ ꯍꯟꯊꯔꯛꯂꯤ꯫ ꯍꯧꯖꯤꯛ ꯆꯥꯏꯅꯤꯁ ꯍꯦꯜꯊ ꯀꯃꯤꯁꯟꯅ ꯂꯥꯏꯅꯥ ꯑꯁꯤꯕꯨ ꯊꯦꯡꯅꯅꯕ ꯇꯣꯉꯥꯟ ꯇꯣꯉꯥꯟꯕ ꯊꯧꯔꯥꯡꯁꯤꯡ ꯂꯧꯈꯠꯂꯤꯕ ꯑꯁꯤꯒꯤ ꯆꯩꯔꯛ ꯑꯁꯤꯗ ꯆꯥꯏꯅꯥꯒꯤ ꯃꯍꯧꯁꯥꯒꯤ ꯑꯣꯏꯕ ꯂꯥꯌꯦꯡ ꯄꯊꯥꯞ ꯁꯤꯖꯤꯟꯅꯗꯨꯅ ꯆꯥꯡꯌꯦꯡ ꯇꯧꯕ ꯍꯧꯈ꯭ꯔꯦ꯫ ꯆꯥꯡꯌꯦꯡ ꯑꯗꯨꯗ ꯀꯣꯚꯤꯗ-19ꯅ ꯅꯥꯔꯕ ꯃꯤꯑꯣꯏ ꯀꯌꯥꯁꯨ ꯐꯒꯠꯄ ꯉꯝꯂꯦ ꯍꯥꯏꯅ ꯐꯣꯡꯗꯣꯛꯈ꯭ꯔꯦ꯫ ꯃꯥꯂꯦꯝꯒꯤ ꯑꯣꯏꯔꯛꯂꯤꯕ ꯐꯤꯕꯝ ꯑꯁꯤꯗ ꯑꯃꯦꯔꯤꯀꯥꯒꯤ ꯄ꯭ꯔꯁꯤꯗꯦꯟꯠ ꯗꯣꯅꯥꯜꯗ ꯇ꯭ꯔꯝꯞꯅ ꯂꯩꯕꯥꯛ ꯑꯗꯨꯗꯤ ꯀꯣꯔꯣꯅꯥ ꯚꯥꯏꯔꯁ ꯂꯥꯏꯅꯥ ꯑꯁꯤꯅ ꯂꯥꯛꯁꯤꯟꯕ ꯉꯝꯂꯦ ꯍꯥꯏꯅ ꯐꯣꯡꯗꯣꯛꯈ꯭ꯔꯦ꯫ ꯃꯔꯛ ꯑꯁꯤꯗ ꯁꯥꯎꯊ ꯀꯣꯔꯤꯌꯥꯗ ꯅꯧꯅ ꯂꯥꯏꯅꯥ ꯑꯁꯤꯅ ꯅꯥꯕ ꯃꯤꯑꯣꯏ 169 ꯑꯃ ꯀꯟꯐꯥꯔꯝ ꯇꯧꯈꯤꯕꯒ ꯂꯣꯏꯅꯅ ꯂꯩꯕꯥꯛꯇꯨꯗ ꯑꯅꯥꯕ ꯃꯤꯑꯣꯏ 1,146 ꯌꯧꯈ꯭ꯔꯦ, ꯂꯣꯏꯅꯅ ꯑꯁꯤꯕ ꯃꯤꯒꯤ ꯃꯁꯤꯡꯁꯨ 11 ꯁꯨꯈ꯭ꯔꯦ꯫ UAEꯗ ꯄꯨꯟꯅ ꯃꯤꯑꯣꯏ 90 ꯂꯥꯏꯅꯥ ꯑꯁꯤꯅ ꯅꯥꯕꯒꯤ ꯃꯅꯨꯡꯗ ꯃꯤꯑꯣꯏ 16 ꯁꯤꯈ꯭ꯔꯦ꯫ ꯏꯔꯥꯟꯗ ꯅꯧꯅ ꯃꯤꯑꯣꯏ 138 ꯀꯟꯐꯥꯔꯝ ꯇꯧꯈꯤꯕꯒ ꯂꯣꯏꯅꯅ ꯂꯥꯏꯅꯥ ꯑꯁꯤꯅ ꯁꯤꯈꯤꯕ ꯃꯤꯒꯤ ꯃꯁꯤꯡ 19 ꯁꯨꯈ꯭ꯔꯦ꯫ ꯑꯗꯨꯕꯨ ꯏꯟꯗꯤꯌꯥꯗꯗꯤ ꯂꯥꯏꯅꯥ ꯑꯁꯤꯅ ꯅꯥꯕ ꯃꯤꯑꯣꯏ ꯁꯨꯞꯅꯇꯒꯤ ꯑꯍꯨꯝ ꯈꯛꯇꯃꯛ ꯂꯩꯔꯤ꯫ ꯑꯣꯏꯔꯛꯂꯤꯕ ꯐꯤꯕꯝ ꯑꯁꯤꯗ ꯃꯥꯂꯦꯝꯒꯤ ꯂꯩꯕꯥꯛꯁꯤꯡꯅ ꯅꯨꯡꯅꯥꯡꯕ ꯐꯣꯡꯗꯣꯛꯅꯗꯨꯅ ꯆꯥꯏꯅꯥꯒ ꯁꯝꯅꯕ ꯑꯦꯌꯔꯂꯥꯏꯟꯁ ꯌꯥꯎꯅ ꯇꯣꯉꯥꯟ ꯇꯣꯉꯥꯟꯕ ꯆꯠꯊꯣꯛ ꯆꯠꯁꯤꯟꯒꯤ ꯊꯕꯛꯁꯤꯡ ꯊꯤꯡꯖꯤꯟꯈ꯭ꯔꯦ ꯍꯥꯏꯔꯤ꯫